ꯊꯣꯡ ꯂꯣꯏꯔꯦꯀꯣ꯫ ꯆꯥꯕ ꯆꯪꯉꯅꯤ꯫ ꯑꯩꯈꯣꯏ ꯅꯥꯅꯨ ꯍꯧꯒꯠꯂꯦ꯫ ꯀꯔꯤ ꯍꯥꯡꯗꯣꯛꯑꯣ ꯍꯥꯏꯅꯣ? ꯍꯥ? ꯀꯔꯤ ꯍꯥꯡꯗꯣꯛꯑꯣ ꯍꯥꯏꯅꯣ? ꯃꯁꯛꯁꯦ ꯌꯦꯡꯉꯨ꯫ ꯑꯩꯒ ꯅꯥꯅꯨꯒ ꯃꯃꯥꯒ ꯃꯃꯝ ꯊꯣꯡꯗꯣꯏꯅꯤꯀꯣ꯫ ꯃꯥ, ꯃꯥ, ꯀꯩꯅꯣꯁꯦ? ꯀꯩꯅꯣꯁꯦ? ꯑꯌꯥ, ꯃꯥ ꯈꯪꯉꯪ ꯊꯥꯗꯔꯤꯅꯤ ꯍꯧꯖꯤꯛ꯫ ꯊꯥꯗꯅꯨꯅꯦ, ꯄꯥꯏꯌꯨꯅꯦ꯫ ꯊꯥꯗꯅꯨ꯫ ꯁꯦ꯫ ꯔꯦꯗ ꯆꯤꯂꯤ ꯑꯃꯗꯤ ꯏꯗꯨꯒ ꯁꯣꯝꯗꯗꯤ꯫ ꯉꯥꯔꯤ꯫ ꯁꯤ ꯃꯣꯔꯣꯛꯅꯤ ꯕꯕꯥ꯫ ꯁꯤ ꯌꯦꯡꯉꯨ, ꯌꯦꯡꯉꯨ꯫ ꯃꯅꯝ ꯌꯦꯡꯉꯨ꯫ ꯇꯣꯉꯥꯟ꯫ ꯀꯩꯕꯥ? ꯍꯣꯏ, ꯀꯥꯈꯠꯂꯛꯇꯣꯔꯦ꯫ ꯑꯩ ꯅꯥꯅꯨ ꯑꯗꯨꯝ ꯇꯥꯅꯤ꯫ ꯁꯦ, ꯁꯦ, ꯅꯥꯅꯨ꯫ ꯑꯩ ꯂꯣꯏꯔꯦ, ꯑꯩ ꯁꯥꯔꯦ ꯇꯧꯔꯤꯁꯦ꯫ ꯆꯥꯔꯣꯏꯗ꯭ꯔꯣ ꯁꯤꯅ? Hi everyone, welcome back to my channel. ꯉꯁꯤꯒꯤ ꯚꯤꯗꯤꯑꯣ ꯑꯣꯏꯗꯣꯏꯁꯤꯅꯀꯣ, ꯑꯩꯁꯦ ꯍꯌꯦꯡ ꯑꯔꯨꯅꯥꯆꯜ ꯆꯠꯇꯣꯏꯅꯦꯕꯀꯣ, ꯑꯀꯃꯨ ꯄꯄꯥꯅ ꯊꯤꯟꯗꯣꯏꯅꯦꯕ꯫ ꯑꯗꯨ ꯑꯩꯅ ꯂꯣꯏꯁꯤꯜꯂꯤꯁꯦ ꯀꯩꯒꯤꯅꯣ ꯍꯥꯏꯗꯤꯀꯣ, ꯑꯩꯒ ꯃꯃꯥꯒ ꯄꯄꯥꯒ ꯅꯥꯅꯨꯒꯀꯣ ꯁꯨꯅꯥꯏ ꯆꯠꯇꯣꯏꯅꯤꯀꯣ, ꯊꯕꯛ ꯑꯃꯒꯤ꯫ ꯌꯥꯝꯅ ꯇꯧꯏ ꯌꯦꯡꯉꯨꯁꯤꯒ꯫ ꯑꯗꯨꯗꯣ ꯍꯥꯏꯗꯤ ꯉꯁꯤ ꯃꯃꯥ ꯄꯄꯥꯁꯨ ꯂꯥꯛꯇꯣꯏꯅꯤꯀꯣ, ꯁꯥꯂꯤꯄꯨꯔꯒꯤ ꯃꯃꯥ ꯄꯄꯥ ꯄꯣꯠ ꯆꯩ ꯈꯔ ꯊꯤꯜꯂꯛꯇꯣꯏꯅꯤꯀꯣ, ꯑꯩꯅ ꯑꯔꯨꯅꯥꯆꯜ ꯄꯨꯗꯣꯏꯅꯦꯕ ꯄꯣꯠ ꯆꯩ ꯈꯔꯗꯣꯀꯣ꯫ ꯑꯗꯨꯗꯣ ꯉꯁꯤ ꯀꯩꯀꯩ ꯇꯧꯕ ꯍꯥꯏꯗꯣ ꯌꯦꯡꯃꯤꯟꯅꯔꯁꯤꯀꯣ꯫ ꯕꯥꯏ ꯕꯥꯏ꯫ ꯑꯩꯈꯣꯏꯁꯦꯀꯣ ꯁꯨꯅꯥꯏ ꯆꯠꯇ꯭ꯔꯦꯕ꯫ ꯁꯨꯅꯥꯏꯗ ꯍꯥꯏꯗꯤ ꯂꯝꯕꯦꯟꯁꯦꯀꯣ ꯐꯠꯇꯕꯅꯤꯅꯀꯣ, ꯂꯝꯕꯦꯟꯁꯦ ꯌꯥꯝ ꯐꯠꯇꯦꯕ ꯅꯣꯡ ꯆꯨꯕꯤ, ꯑꯗꯨꯅ ꯑꯩꯈꯣꯏ ꯂꯈꯤꯄꯨꯔꯗ ꯑꯣꯏꯅ ꯆꯠꯇꯣꯔꯦꯕꯀꯣ꯫ ꯑꯗꯨꯗ ꯑꯩꯈꯣꯏ ꯂꯣꯏ ꯂꯣꯏꯁꯤꯟꯅ ꯂꯣꯏꯔꯦ꯫ ꯅꯥꯅꯨꯁꯨ ꯁꯤꯒ ꯀꯟꯅ ꯑꯦꯄꯜ ꯆꯥꯔꯤ, ꯃꯥ ꯊꯣꯛꯑꯝꯗꯥꯏꯁꯤꯒ ꯀꯟꯅ ꯑꯦꯄꯜ ꯆꯥꯔꯤ꯫ ꯄꯄꯥꯅ ꯊꯣꯡ ꯂꯣꯟꯖꯟ ꯈꯣꯠꯆꯟ ꯇꯧꯋꯦꯕ꯫ ꯑꯩ ꯅꯥꯅꯨꯁꯤꯗꯤ ꯃꯥ ꯑꯦꯄꯜ ꯆꯥꯔ ꯆꯠꯇꯣꯏꯅꯤ, ꯃꯥ ꯒꯥꯔꯤꯗ ꯇ꯭ꯔꯦꯚꯦꯜ ꯇꯧꯗꯣꯏꯅꯤ꯫ ꯑꯩꯅ ꯇꯧꯔꯤꯁꯦ ꯏꯁꯨꯁꯦ꯫ ꯂꯩꯅꯤ ꯈꯪꯉꯤꯅꯤ꯫ ꯍꯥꯃꯦꯡ ꯂꯩꯕꯗꯣ꯫ ꯖꯩ ꯃꯥꯇꯥ ꯗꯤ, ꯖꯩ ꯃꯥꯇꯥ ꯗꯤ, ꯏꯕꯦꯝꯃ꯫ ꯖꯩ ꯃꯥꯇꯥ ꯗꯤ꯫ ꯑꯩꯈꯣꯏ ꯁ꯭ꯋꯥꯏꯁꯦ ꯐꯖꯗ꯭ꯔꯥ? ꯍꯥꯏꯗꯤꯅꯦ, ꯄꯨꯔꯥ ꯒ꯭ꯔꯤꯟ ꯒ꯭ꯔꯤꯟ ꯑꯣꯏꯔꯒ ꯀꯌꯥꯝ ꯐꯖꯩ, ꯏꯪꯉꯤꯕ ꯃꯃꯤꯠꯁꯦ, ꯈꯪꯕ꯭ꯔꯥ? ꯑꯗꯨꯝ ꯐꯖꯕꯅꯤꯅ ꯀꯥꯞꯄꯤꯅꯤ ꯚꯤꯗꯤꯑꯣꯁꯦ꯫ ꯍꯥꯏꯔꯦ, ꯍꯥꯏꯔꯦ, ꯎꯕꯒ꯫ ꯄꯨꯄꯨꯅ꯫ ꯍꯥꯎ, ꯍꯥꯎ꯫ ꯑꯆꯥꯄꯣꯠ꯫ ꯄꯨꯄꯨꯅ ꯉꯥꯡꯕ ꯇꯥꯕꯗ ꯙꯟꯌ ꯑꯣꯏꯔꯦꯅꯦ, ꯅꯥꯀꯣꯡꯒꯁꯦ꯫ ꯑꯆꯥꯄꯣꯠ ꯂꯩꯔꯦ꯫ ꯑꯆꯥꯄꯣꯠ꯫ ꯄꯨꯄꯨ꯫ ꯑꯩꯈꯣꯏ ꯊꯕꯛ ꯂꯣꯏꯔꯦꯕ, ꯊꯕꯛ ꯂꯣꯏꯅ ꯍꯧꯖꯤꯛ ꯃꯣꯃꯣ ꯆꯥꯕ ꯆꯪꯉꯅꯤ꯫ ꯆꯥꯛ ꯂꯥꯝꯃꯦ꯫ ꯃꯃꯥꯗꯤ ꯆꯥꯔꯣꯏ, ꯑꯩꯒ ꯄꯄꯥꯒ ꯆꯥꯗꯣꯏꯅꯦ꯫ ꯑꯩꯅ ꯆꯤꯀꯟ ꯊꯣꯡꯕ, ꯄꯄꯥꯅ ꯚꯦꯖ꯫ ꯑꯩꯒꯤ ꯃꯣꯃꯣ ꯁꯤꯒ ꯂꯩꯔꯦ꯫ ꯁꯤ ꯂꯥꯎ, ꯁꯤꯁꯦ꯫ ꯅꯥꯅꯨ ꯍꯣꯠꯅꯕꯗ ꯁꯤꯔꯝꯗꯣꯔꯦ ꯑꯩꯈꯣꯏ꯫ ꯅꯥꯅꯨꯁꯦ, ꯎꯏ꯫ ꯁꯦ, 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 ꯕꯣꯕꯣꯛ꯫ ꯂꯝꯍꯦꯟꯕꯤ꯫ ꯆꯦꯟ ꯂꯩꯔꯤꯅꯤ꯫ ꯃꯃꯥ ꯍꯣꯏ ꯍꯣꯔꯦꯟ ꯁꯟꯗꯥꯗ ꯂꯥꯛꯀꯅꯤ꯫ ꯁꯟꯗꯥꯗ ꯁ꯭ꯀꯨꯜꯗꯩ ꯍꯜꯂꯛꯑꯒ꯫ ꯑꯣ꯫ ꯃꯥ ꯍꯌꯦꯡ ꯑꯩꯈꯣꯏ ꯆꯠꯈ꯭ꯔꯗꯤ ꯏꯆꯤꯛ ꯆꯤꯛꯍꯧꯔꯅꯤꯀꯣ꯫ ꯃꯃꯥ ꯃꯁꯛ ꯍꯧꯖꯤꯛꯇꯩ ꯁꯨꯒꯠꯈꯔꯦ꯫ ꯍꯥꯎꯅꯦ, ꯀꯩ ꯍꯥꯏꯒꯦ, ꯁꯅꯥꯕꯤ? ꯆꯠꯈ꯭ꯔꯦ꯫ ꯅꯥꯅꯨ ꯀꯗꯥꯏ? ꯔꯥꯙꯤꯀꯥ ꯀꯥꯏ ꯆꯠꯈ꯭ꯔꯦ? ꯃꯃꯥ꯫ ꯅꯥꯅꯨ ꯀꯗꯥꯏ ꯆꯠꯈ꯭ꯔꯦ? ꯅꯥꯅꯨ ꯀꯗꯥꯏꯅꯣ? ꯅꯥꯅꯨ ꯀꯗꯥꯏ? ꯀꯗꯥꯏꯅꯣꯅꯦ? ꯃꯥ ꯃꯅꯥꯀꯣꯡꯒ ꯄꯪꯉꯤꯅꯦ꯫ ꯃꯅꯥꯀꯣꯡꯒ ꯄꯪꯉꯤ꯫ ꯐꯣꯟ ꯂꯥꯛꯑꯦ ꯃꯃꯥꯒꯤ꯫ ꯆꯠꯄꯗꯅ ꯀꯃꯥꯏꯅ ꯃꯁꯛ, ꯍꯜꯂꯛꯄꯗꯅ ꯀꯃꯥꯏꯅ ꯃꯁꯛ ꯌꯦꯡꯉꯨ꯫ ꯑꯩꯈꯣꯏꯅꯀꯣ ꯍꯜꯂꯛꯄꯗꯅꯦ, ꯍꯥꯏꯗꯤ ꯂꯝꯕꯤꯗ ꯄꯨꯄꯨ ꯍꯣꯏꯒꯤ ꯌꯨꯝ ꯇꯥꯏꯌꯦꯕ, ꯑꯗꯨꯅ ꯃꯃꯥꯅ ꯆꯪꯉꯨꯁꯤ ꯂꯥꯎ ꯍꯥꯏꯅꯅꯦ ꯆꯪꯉꯛꯏꯅꯦꯕ꯫ ꯑꯗꯨꯒ ꯑꯩꯁꯤꯅ ꯍꯧꯖꯤꯛ ꯉꯁꯤ ꯍꯦꯛꯇ ꯐꯖꯔꯛꯄꯁꯤꯒ ꯑꯩ ꯁꯨꯝ ꯃꯥꯏꯊꯣꯡꯁꯤ ꯌꯦꯡꯉꯤꯅꯦꯕ, ꯃꯁꯛ ꯀꯃꯥꯏꯅ ꯇꯧꯒꯦ ꯍꯥꯏꯅ꯫ ꯄꯄꯥꯅ ꯀꯟꯅ ꯌꯦꯅꯝ ꯂꯦꯜꯂꯤ ꯃꯅꯤꯡꯗ꯫ ꯂꯥ, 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 ꯂꯥ꯫ ꯀꯣꯜꯂꯣ, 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 ꯃꯃꯥꯗ ꯀꯣꯜꯂꯣ, ꯃꯃꯥꯗ ꯀꯣꯜꯂꯣ꯫ ꯅꯨꯡꯁꯤ ꯇꯧꯔꯣ ꯃꯃꯥꯗ꯫ ꯅꯨꯡꯁꯤ ꯇꯧꯔꯣ꯫ ꯋꯥꯇꯔ ꯁꯄ꯭ꯂꯥꯏ ꯏꯁꯤꯡ ꯂꯥꯛꯏ ꯍꯧꯖꯤꯛ꯫ ꯅꯨꯡꯁꯤ ꯇꯧꯔꯣ ꯍꯥꯏꯔꯒ꯫ ꯏꯍꯦ꯫ ꯃꯥ, ꯐꯖꯩꯅꯦ꯫ ꯐꯖꯕꯅ꯫ ꯋꯥꯎ, ꯐꯖꯩꯍꯦ꯫ ꯋꯥꯎ, ꯐꯖꯩꯅꯦ꯫ ꯇꯧꯕꯗꯤ ꯏꯕꯦꯝꯃ, ꯑꯃ ꯑꯉꯥꯡꯕꯁꯤꯅ ꯑꯃꯨꯛ ꯈꯔ ꯄꯤꯛꯄ꯭ꯔꯥ ꯀꯩꯅꯣ꯫ ꯉꯟ ꯐꯗꯅ꯫ ꯄꯄꯥꯗ ꯑꯩꯅ ꯏꯟꯈꯠꯍꯜꯂꯤꯅꯤ꯫ ꯏꯟꯈꯠꯍꯜꯂꯤꯅꯤ꯫ ꯀꯤꯆꯟ ꯒꯥꯔꯗꯦꯟꯁꯦ ꯁꯤꯅꯅꯦꯕ꯫ ꯎꯔꯕ ꯏꯁꯤꯡ ꯈꯨꯆꯤꯡ ꯈꯨꯆꯤꯡꯁꯦ? ꯃꯤꯁꯇ꯭ꯔꯤ ꯀꯝꯗꯧꯅꯤ ꯂꯥꯛꯀꯅꯤꯒꯦ? ꯑꯁꯤ ꯁꯤ ꯍꯣꯝꯃꯤꯁꯤꯅ ꯌꯥꯗ꯭ꯔꯤꯗꯣ꯫ ꯍꯣꯏꯅꯦ, ꯅꯣꯡ ꯆꯨꯕꯁꯤꯅ꯫ ꯆꯦꯛꯁꯨ ꯄꯨꯁꯜꯂꯦ, ꯁꯤꯃꯦꯟ ꯄꯨꯁꯟꯗ꯭ꯔꯤ, ꯂꯩꯉꯣꯏ ꯄꯨꯁꯟꯗ꯭ꯔꯤꯑꯕ꯫ ꯑꯩꯈꯣꯏꯁꯨ ꯍꯧꯖꯤꯛ ꯑꯩ ꯚꯤꯗꯤꯑꯣ ꯅꯝꯃꯤꯕ꯫ ꯊꯕꯛꯁꯦ ꯁꯣꯝ ꯒꯥꯔꯤ ꯑꯆꯧ ꯆꯪ ꯌꯥꯗꯦꯕ꯫ ꯎꯔꯣ, ꯁꯨꯇꯪ ꯁꯨꯇꯪ ꯆꯥꯎꯋꯤꯁꯦ꯫ ꯃꯃꯥ ꯍꯦꯛ ꯑꯩ ꯈꯪꯗꯦꯕꯣ, ꯅꯍꯥꯟꯗꯩ ꯁꯤ ꯄꯥꯜꯂꯦꯅ ꯑꯩꯈꯣꯏꯗ꯫ ꯁꯤ ꯀꯟꯅ ꯂꯩꯔꯤꯁꯦ꯫ ꯑꯁꯤ ꯃꯃꯥꯅ ꯁꯤ ꯂꯥꯛꯁꯦ꯫ ꯃꯃꯥ, ꯍꯩꯅꯥ ꯄꯥꯟꯗꯦꯀꯣ ꯑꯩꯈꯣꯏꯗ꯫ ꯍꯩꯅꯥ ꯂꯩꯇꯦ꯫ ꯁꯤ ꯑꯩꯗꯤ ꯍꯩꯅꯥ ꯄꯥꯝꯕꯅꯕꯣ꯫ ꯍꯩꯅꯥꯗꯤ ꯂꯩꯇꯦ꯫ ꯍꯩꯅꯥꯁꯦ ꯃꯃꯥ, ꯉꯥꯈꯥꯒ ꯆꯥꯕ ꯀꯃꯥꯏ ꯍꯥꯎꯏ꯫ ꯑꯣ, ꯅꯆꯦꯗꯤ ꯑꯗꯨꯒꯨꯝꯕ ꯆꯥꯏ꯫ ꯃꯥ ꯌꯥꯝ ꯄꯥꯝꯖꯩ ꯍꯩꯅꯥꯁꯦ꯫ ꯑꯩꯁꯨ ꯄꯥꯝꯕꯅ꯫ ꯇꯦꯛꯇꯣꯔꯦꯅꯦ ꯄꯣꯠꯁꯦ꯫ ꯇꯦꯛꯇꯣꯔꯦ ꯍꯥꯏꯔꯣ? ꯅꯞꯄꯗꯩ ꯂꯣꯏꯔꯦꯗ꯫ ꯆꯥꯗꯦ ꯃꯃꯥ꯫ ꯆꯥꯕ ꯂꯣꯏ ꯄꯥꯜꯂꯛꯏꯁꯨ ꯕꯁꯦ꯫ ꯍꯦꯛꯇꯣꯛꯇꯕꯅꯤ ꯃꯥꯅ꯫ ꯃꯃꯥ ꯍꯩꯅꯗ꯭ꯔꯣ ꯁꯦ? ꯆꯥꯕꯗꯣ ꯍꯦꯛꯇ ꯇꯔꯄꯣꯟ ꯃꯅꯨꯡꯁꯤꯒꯅꯦ ꯆꯥꯗ꯭ꯔꯤꯕ ꯃꯃꯥ꯫ ꯑꯣ꯫ ꯇꯔꯄꯣꯟ ꯊꯥꯁꯤꯃ, ꯇꯔꯄꯣꯟ ꯊꯥ ꯃꯈꯥꯏ ꯑꯃ ꯍꯧꯈ꯭ꯔꯦꯗꯅ꯫ ꯍꯧꯖꯤꯛꯇꯤ ꯇꯔꯄꯣꯟ ꯂꯣꯏꯔꯦꯀꯣ? ꯍꯧꯖꯤꯛ ꯂꯣꯏꯔꯦꯗꯅ꯫ ꯁꯤ ꯎ ꯄꯥꯝꯕꯤ ꯑꯗꯨꯃꯥꯏꯅꯒ ꯇꯧꯏꯕꯣ꯫ ꯀꯔꯤ? ꯁꯤꯁꯦ, ꯁꯤ ꯃꯅꯥꯁꯦ꯫ ꯇꯧꯕꯗꯤ ꯑꯗꯨꯝ ꯄꯥꯝꯕꯤꯁꯦ ꯑꯗꯨꯝ ꯈꯔ ꯑꯗꯨꯝ ꯌꯥꯝ ꯍꯦꯟꯖꯟꯅꯗꯤ ꯆꯥꯎꯗꯦꯗ, ꯁꯤꯇ ꯋꯥꯡꯕ ꯄꯣꯠꯅꯤ꯫ ꯑꯩꯈꯣꯏ ꯍꯧꯖꯤꯛꯅꯦꯀꯣ ꯌꯨꯝꯗ ꯍꯜꯂꯛꯑꯦꯕ꯫ ꯍꯜꯂꯛꯑꯒ ꯍꯧꯖꯤꯛ ꯉꯥꯏꯍꯥꯛ ꯂꯩꯔ ꯃꯃꯥ ꯕꯕꯥ ꯑꯃꯨꯛ ꯂꯥꯛꯑꯅꯤ, ꯍꯥꯏꯗꯤ ꯁꯟꯗꯥꯗ ꯂꯥꯛꯇꯣꯏꯅꯦ ꯃꯣꯏꯁꯦꯀꯣ꯫ ꯃꯃꯥ ꯍꯣꯏ ꯁ꯭ꯀꯨꯜꯗꯩ ꯍꯜꯂ ꯂꯥꯛꯇꯣꯏꯅꯦꯕ꯫ ꯑꯗꯨꯅ ꯑꯩ ꯍꯧꯖꯤꯛ ꯃꯤꯃꯤꯒꯅꯦ, ꯖꯁ ꯇꯣꯅꯤꯡꯒꯣ ꯇꯤꯜꯍꯧꯒ ꯀꯛꯑꯒ ꯃꯣꯔꯣꯛ ꯍꯥꯞꯆꯤꯜꯂ ꯐꯖꯅ ꯁ꯭ꯄꯥꯏꯁꯤ ꯑꯣꯏꯔ ꯆꯥꯒꯦ ꯇꯧꯔꯤꯅꯦꯕ꯫ ꯂꯩꯔꯦ ꯇꯣꯅꯤꯡꯒꯣꯛꯁꯦ, ꯑꯩ ꯍꯧꯖꯤꯛꯇꯪ ꯍꯦꯛꯑ ꯄꯨꯔꯛꯏꯅꯦꯕ꯫ ꯃꯤꯃꯤꯅ ꯁꯤꯗ ꯂꯩꯔꯦ꯫ वाह, क्या एक्टिंग कर रहा है। वाह दीदी, वाह दीदी। नहीं, नहीं। दीदी, वाह दीदी। ꯐꯥꯏꯅꯦꯜꯂꯤ ꯃꯃꯥ ꯕꯕꯥ ꯍꯣꯏ ꯂꯥꯛꯑꯦ꯫ ꯑꯗꯣ ꯑꯩꯈꯣꯏ ꯆꯥ ꯊꯛꯅꯔꯤꯕ ꯑꯗꯨꯁꯤꯒꯅ ꯃꯃꯥꯅ ꯅꯥꯅꯨꯒ ꯑꯩꯒꯒꯤ ꯐꯤ ꯂꯩꯔꯛꯏꯅꯦꯕꯀꯣ ꯈꯔ꯫ ꯑꯩꯒꯤ ꯁꯔꯠ ꯑꯅꯤ, ꯄꯦꯟ, ꯁꯤ ꯑꯗꯨꯝ ꯁꯦꯠꯄ ꯌꯥꯔꯦ ꯍꯌꯦꯡ꯫ ꯌꯥꯝ ꯐꯖꯔꯦ, ꯁꯅꯥꯕꯨꯗꯤ ꯌꯥꯝ ꯐꯖꯔꯦ꯫ ꯄꯨꯔꯥ ꯀꯝꯐꯣꯔꯇꯦꯕꯜ ꯑꯣꯏꯅꯤ ꯁꯦ꯫ ꯃꯆꯨꯁꯦ ꯑꯁꯤꯝꯗꯤ ꯈꯪꯉ ꯀꯔꯤꯝ ꯇꯧꯔꯨꯅꯨ ꯏꯅꯝꯃ꯫ ꯑꯦꯟ ꯑꯁꯤꯒꯅꯀꯣ ꯑꯩ ꯍꯌꯦꯡ ꯆꯠꯄꯩ ꯀꯟꯅ ꯍꯥꯏꯗꯤ ꯄꯦꯀꯤꯡ ꯇꯧꯅꯔꯦꯕ, ꯃꯃꯥ ꯕꯕꯥ ꯑꯩꯈꯣꯏ ꯂꯣꯏ ꯄꯨꯝꯅꯃꯛꯅ ꯄꯦꯀꯤꯡ ꯇꯧꯅꯔꯦꯕ ꯄꯨꯟꯅ꯫ ꯆꯥꯄꯤꯅ꯫ ꯑꯩꯅ ꯊꯝꯃꯤꯁꯦ ꯒꯦꯠ ꯄꯥꯟ꯫ ꯆꯪꯉꯛꯑꯣꯕ꯫ ꯁꯦ, ꯕꯣꯕꯣꯛꯇ ꯑꯝꯇ ꯅꯨꯡꯁꯤ ꯇꯧꯔꯣ ꯂꯥ꯫ ꯁꯦ, ꯈꯪꯗ꯭ꯔꯤꯁꯦ ꯑꯃꯨꯛꯁꯦ꯫ ꯌꯥꯗꯦ, ꯌꯥꯗꯦ꯫ ꯑꯣꯏꯃꯥ, ꯑꯩꯃꯥ꯫ ꯃꯥ ꯕꯣꯜꯁꯦ ꯀꯟꯅ ꯍꯣꯠꯅꯔꯤ꯫ ꯆꯠꯈꯤꯗꯣꯔꯦꯅꯦ, ꯄꯨꯄꯨ ꯆꯠꯈ꯭ꯔꯦꯅꯦ꯫ ꯕꯣꯕꯣꯛ ꯆꯠꯂꯦ, ꯄꯨꯄꯨ ꯆꯠꯂꯦ꯫ ꯄꯨꯄꯨ ꯆꯠꯈ꯭ꯔꯦ ꯍꯥꯏꯕꯗ ꯄꯨꯄꯨ꯫ ꯄꯨꯄꯨ ꯑꯝꯇ ꯅꯨꯡꯁꯥ ꯆꯠꯁꯦ꯫ ꯄꯨꯄꯨ ꯃꯥꯗꯤ ꯁꯨꯡꯈꯪ ꯈꯪꯉꯣꯏ꯫ ꯑꯣꯇꯣꯗ ꯇꯣꯡꯗꯣꯏꯕ, ꯕꯣꯕꯣꯛ꯫ ꯕꯣꯕꯣꯛ, ꯑꯣꯇꯣꯗ ꯇꯣꯡꯈꯤꯗꯣꯔꯦ꯫ ꯄꯨꯄꯨꯗ ꯇꯧ, ꯄꯨꯄꯨꯗ, ꯄꯨꯄꯨꯗ ꯇꯧ, ꯄꯨꯄꯨꯗ, ꯄꯨꯄꯨꯗ ꯇꯧꯔꯣ, ꯁꯦ ꯄꯨꯄꯨꯗ꯫ ꯃꯃꯥ ꯃꯄꯥ ꯍꯣꯏꯁꯦꯀꯣ ꯌꯨꯝꯗ ꯆꯠꯈꯤꯗꯣꯔꯦꯕ, ꯑꯗꯨꯅ ꯅꯥꯅꯨꯁꯦ ꯀꯟꯅ ꯀꯞꯄꯤ꯫ ꯃꯥ ꯀꯩ ꯍꯥꯏ, ꯑꯣꯇꯣ ꯇꯣꯡꯗꯣꯔꯦꯅꯀꯣ꯫ ꯃꯥ ꯑꯣꯇꯣ ꯇꯣꯡꯅꯤꯡꯕꯅꯤꯅ꯫ ꯑꯗꯣ ꯉꯁꯤꯁꯦ ꯁ꯭ꯋꯥꯏꯁꯤꯒ ꯚꯤꯗꯤꯑꯣꯁꯦ ꯂꯣꯏꯁꯤꯜꯂꯒꯦ꯫ ꯕꯥꯏ ꯕꯥꯏ꯫